ꯃꯥꯂꯤꯌꯥ ꯍꯦꯟꯖꯥ ꯎꯃꯜꯂꯛꯇ꯭ꯔꯕꯗꯨꯗ ꯍꯪꯗꯤ ꯍꯪꯅꯤꯡꯕꯅꯤ, ꯑꯗꯨꯕꯨ ꯍꯪꯕꯗꯤ ꯉꯝꯖꯗ ꯋꯥꯅ ꯂꯦꯟꯖꯔꯦ꯫ ꯍꯦꯟꯖꯥ, ꯅꯪꯕꯨ ꯀꯥꯏ ꯂꯩꯒꯦ? ꯅꯪꯒꯤ ꯅꯝꯇꯣꯟꯁꯦ ꯅꯨꯡꯁꯤꯗ꯭ꯔ ꯃꯥꯜꯂꯦ꯫ ꯑꯩ ꯏꯊꯟꯇ ꯑꯋꯥꯕ ꯃꯌꯥꯝ ꯃꯔꯛꯁꯤꯗ ꯍꯨꯟꯗꯣꯛꯑꯝꯃꯒ ꯊꯅꯝꯃꯤꯁꯦ, ꯅꯪ ꯏꯅꯝꯇꯣꯟꯗ ꯀꯩ ꯅꯨꯡꯉꯥꯏꯇꯕ ꯂꯩꯒꯦ? ꯃꯄꯥꯟꯗ ꯄ꯭ꯔꯤꯇꯤꯗꯨ ꯏꯁꯧ ꯄꯪꯂꯥꯡꯗ ꯂꯥꯡꯕ ꯍꯧꯔꯛꯏ꯫ ꯆꯥꯏꯔꯤ ꯈꯣꯠꯂꯤꯁꯤꯡꯁꯦ ꯀꯅꯥꯅ ꯂꯣꯏꯁꯤꯟꯕꯤꯅꯤꯅ ꯊꯝꯃꯤꯅꯣꯅꯦ? ꯑꯣꯟꯊꯣꯛꯅ ꯍꯩꯅꯈꯤꯗ꯭ꯔꯦ ꯑꯩꯗꯤ꯫ ꯀꯩ ꯀꯥꯟꯅꯅꯕ? ꯏꯃꯨꯡꯁꯤꯕꯨ ꯑꯇꯣꯞꯄ ꯃꯤꯅꯥꯏꯒ ꯊꯝꯕꯁꯤ ꯉꯥꯏꯈ꯭ꯔꯦꯅꯦ꯫ ꯃꯦꯝꯃ ꯇꯨꯃꯤꯟ ꯊꯣꯛꯂꯛꯇꯨꯅ, "ꯍꯩ, ꯀꯅꯥ ꯀꯩꯗꯧꯔꯦ, ꯃꯧ ꯅꯪꯕꯣ? ꯎꯗ꯭ꯔꯣ ꯆꯥꯏꯔꯤ ꯃꯌꯥꯝꯁꯦ? ꯏꯃꯨꯡꯁꯤꯕꯨ ꯃꯄꯨ ꯄꯥꯟꯗ꯭ꯔꯕꯣ? ꯌꯨꯝꯒ ꯆꯞ ꯃꯥꯟꯅꯗ꯭ꯔꯦ꯫" ꯃꯦꯝꯃ ꯁꯥꯎꯔꯪ ꯍꯥꯏꯔꯪ ꯇꯧꯅ, "ꯃꯗꯨꯏ ꯑꯉꯥꯡ ꯅꯨꯄꯤ ꯃꯆꯥ ꯑꯃ ꯂꯩꯕꯗꯨꯁꯨ ꯑꯩꯅ ꯐꯔꯣꯏ ꯍꯥꯏꯗ꯭ꯔꯣ? ꯍꯧꯖꯤꯛꯇꯤ ꯀꯩ ꯁꯥꯔꯦ? ꯏꯃꯨꯡꯒꯤ ꯃꯤ ꯑꯃ ꯐꯥꯎ ꯈꯪꯍꯟꯗꯅ ꯂꯣꯟꯅ ꯆꯦꯟꯈ꯭ꯔꯤꯁꯦ꯫" ꯄ꯭ꯔꯤꯇꯤ ꯃꯤꯔꯛ ꯅꯥꯔꯛ ꯂꯣꯟꯅ ꯌꯦꯡꯗꯨꯅ ꯇꯞꯅ ꯍꯥꯏꯔꯛꯏ, "ꯈꯪꯗꯦ ꯏꯃꯥ, ꯌꯨꯝꯁꯦ ꯀꯅꯥꯅ ꯀꯔꯤꯕꯨ ꯇꯧꯁꯤꯟꯈ꯭ꯔꯕꯅꯣ? ꯀꯥꯡꯈꯣꯡ ꯂꯣꯏꯅ ꯆꯥꯏꯔꯦ, ꯒ꯭ꯌꯥꯟꯒ ꯇꯥꯗꯦ ꯑꯩ꯫" ꯃꯦꯝꯃ ꯄꯤꯁꯨꯝ ꯏꯟꯈꯠꯇꯨꯅ ꯏꯪꯒꯤꯠ ꯇꯧꯔꯛꯏ, "ꯑꯃꯗꯨꯗꯤ ꯀꯗꯥꯏꯗ ꯑꯃꯨꯛ ꯂꯩꯈ꯭ꯔꯦ?" ꯄ꯭ꯔꯤꯇꯤ ꯃꯈꯨꯠꯇꯨ ꯃꯊꯛꯇ ꯊꯤꯜꯂꯒ, "ꯃꯥ ꯀꯥꯗ ꯂꯩꯔꯝꯅꯤ, ꯑꯩ ꯈꯪꯗꯦ꯫" "ꯑꯁꯤꯃꯁꯨꯅꯦ, ꯉꯥꯛꯇ ꯊꯕꯛ ꯇꯧꯗꯕꯅꯦ꯫ ꯀꯥꯁꯤꯗꯅꯦ ꯁꯨꯔꯨ ꯁꯨꯔꯨ ꯅꯩꯁꯤꯟꯗꯨꯅ꯫ ꯏꯕꯨꯡ ꯑꯆꯧꯕꯗꯤ?" ꯄ꯭ꯔꯤꯇꯤ ꯅꯨꯡꯉꯥꯏꯇꯕ ꯃꯥꯏꯊꯣꯡ ꯎꯠꯂꯗꯨꯅ, "ꯏꯃꯥ, ꯑꯩ ꯈꯪꯗꯦ ꯗꯥ ꯆꯧꯕꯒꯤ ꯋꯥꯁꯦ꯫ ꯃꯥꯅ ꯇꯧꯔꯤꯁꯦ ꯀꯔꯤꯅꯣ ꯍꯥꯏꯕ ꯑꯩ ꯈꯪꯗ꯭ꯔꯦ꯫ ꯑꯩꯅ ꯉꯥꯡꯉꯨꯔꯁꯨ ꯍꯦꯛꯇ ꯁꯥꯎꯔꯛꯏ꯫ ꯐꯨꯗꯣꯏꯒ ꯆꯩꯗꯣꯏꯒ ꯑꯩ ꯌꯥꯝ ꯋꯥꯔꯦ ꯏꯃꯥ꯫" ꯃꯦꯝꯃ ꯄ꯭ꯔꯤꯇꯤꯒꯤ ꯃꯑꯣꯡꯗꯨꯗ ꯃꯥꯁꯨ ꯅꯨꯡꯉꯥꯏꯇ꯭ꯔꯦ꯫ "ꯀꯩꯁꯨ ꯈꯟꯒꯅꯨꯁꯦ, ꯂꯥꯏꯕꯛꯇ ꯇꯝꯕ ꯍꯥꯏꯗꯨꯅꯤ꯫ ꯑꯃꯁꯤ ꯇꯥꯟꯊꯣꯛꯈ꯭ꯔꯒ ꯂꯣꯏꯔꯦ꯫ ꯏꯃꯧꯅ ꯀꯔꯤꯒꯤ ꯀꯞꯆꯔꯨꯅꯤ? ꯅꯨꯡꯉꯥꯏꯅ ꯅꯣꯛ ꯅꯣꯛꯇꯅ ꯂꯩꯊꯣꯛꯎ ꯏꯃꯧꯁꯤꯗꯤ꯫ ꯑꯩ ꯂꯩꯔꯤꯁꯤꯗꯤ ꯃꯉꯛꯁꯦ ꯄꯥꯏꯔꯒ ꯏꯟꯈꯤꯗꯧꯔꯤꯃꯤ꯫" ꯄ꯭ꯔꯤꯇꯤ ꯍꯦꯟꯅ ꯍꯦꯟꯅ ꯃꯥꯏꯊꯣꯡ ꯃꯛꯁꯤꯜꯂꯛꯇꯨꯅ, "ꯏꯃꯥꯅ ꯑꯩꯒꯤꯗꯃꯛ ꯂꯦꯞꯄꯤꯔꯦ ꯍꯥꯏꯕꯒꯤꯗꯃꯛ ꯉꯁꯤ ꯌꯨꯝꯁꯤꯗ ꯂꯦꯡꯗꯅ ꯂꯩꯖꯔꯤꯕꯅꯦ꯫ ꯑꯩꯁꯨ ꯌꯥꯝ ꯋꯥꯔꯦ ꯏꯃꯥ꯫ ꯀꯅꯥꯏ ꯅꯨꯄꯤꯅ ꯃꯥꯒꯤ ꯃꯄꯨꯔꯣꯏꯕꯕꯨ ꯑꯇꯣꯞꯄ ꯅꯨꯄꯤꯒꯤ ꯃꯄꯨꯔꯣꯏꯕ ꯑꯣꯏꯍꯟꯅꯤꯡꯅꯤ? ꯆꯨꯝꯃꯤ, ꯆꯨꯝꯃꯤ, ꯏꯃꯧꯅ ꯍꯥꯏꯕ꯫ ꯃꯃꯥ ꯑꯄꯪꯕꯤ ꯑꯩꯅ ꯌꯦꯡꯁꯤꯜꯍꯧꯗꯕꯗꯒꯤ ꯑꯁꯣꯏꯕꯅꯦ꯫ ꯍꯧꯖꯤꯛ ꯅꯪ ꯀꯔꯤ ꯄꯥꯝꯂꯦ? ꯏꯃꯥꯗ ꯁꯦꯡꯅ ꯍꯥꯏꯔꯣ, ꯑꯩ ꯂꯣꯏꯅ ꯇꯧꯔꯒꯦ꯫" ꯃꯥꯂꯤꯌꯥꯕꯨ ꯌꯨꯝꯁꯤꯗꯒꯤ ꯇꯥꯟꯊꯣꯛꯄ ꯑꯩꯅ ꯏꯃꯥꯅ ꯀꯩꯁꯨ ꯉꯝꯂꯣꯏ꯫ ꯑꯗꯨꯒꯤ ꯃꯍꯨꯠ ꯏꯄꯥꯝꯒꯤ ꯏꯅꯥꯎ ꯅꯨꯄꯥ ꯑꯥꯔꯤꯁ ꯀꯧꯔꯛꯑꯒ ꯃꯥꯕꯨ ꯂꯣꯏꯁꯤꯟꯍꯟꯕꯅ ꯐꯩ꯫" ꯃꯦꯝꯃ ꯇꯍꯥ ꯇꯍꯥ ꯍꯪꯖꯔꯛꯏ, "ꯅꯪꯒꯤꯗꯨꯕꯨ ꯌꯥꯒꯗ꯭ꯔꯥꯅꯦ?" "ꯌꯥꯅꯤ, ꯑꯩꯅ ꯂꯣꯏꯅ ꯇꯥꯟꯅꯗꯨꯅ ꯊꯝꯂꯕꯅꯤ꯫ ꯗꯥꯆꯧ ꯂꯩꯇ꯭ꯔꯤꯉꯩ ꯅꯣꯡꯃꯁꯤꯗ ꯄꯥꯔꯇꯤ ꯑꯃ ꯁꯤꯜꯂꯁꯤ, ꯑꯗꯨꯗꯩ ꯑꯗꯨꯝ ꯃꯈꯥ ꯇꯧꯈ꯭ꯔꯁꯦ꯫" "ꯄ꯭ꯂꯥꯟꯒꯗꯤ ꯏꯃꯧꯅ ꯂꯣꯏꯅ ꯌꯥꯊꯣꯛꯂꯒ ꯊꯝꯂꯝꯃꯦꯗꯅ꯫ ꯐꯔꯦ, ꯅꯨꯃꯤꯠꯇꯨꯗ ꯑꯩꯅ ꯃꯈꯣꯏꯅ ꯇꯧꯔꯝꯕꯗꯣ ꯎꯍꯧꯗꯕꯗꯒꯤ ꯃꯥꯕꯨ ꯂꯝꯆꯠ ꯅꯥꯏꯗꯕꯅꯤ ꯍꯥꯏꯅ ꯌꯨꯝꯁꯤꯗꯒꯤ ꯇꯥꯟꯊꯣꯛꯂꯕ꯫ ꯏꯕꯨꯡ ꯑꯆꯧꯕꯗꯅ ꯎꯠ ꯆꯥꯏꯗꯨꯅ ꯃꯥꯕꯨ ꯅꯨꯡꯁꯤꯗꯅꯕ ꯍꯣꯠꯅꯕ꯫" ꯁꯤ ꯍꯥꯏꯔꯒ ꯃꯦꯝ ꯑꯗꯨ ꯍꯧꯅ ꯅꯣꯛꯈꯠꯂꯛꯏ꯫ ꯄ꯭ꯔꯤꯇꯤꯁꯨ ꯃꯇꯨꯡ ꯏꯟꯅꯗꯨꯅ ꯅꯣꯛꯁꯤꯜꯂꯤ꯫ ꯐꯠꯇ꯭ꯔꯕꯤ ꯑꯅꯤꯗꯨ ꯃꯊꯪꯒꯤ ꯊꯧꯔꯥꯡ ꯑꯃ ꯌꯥꯊꯣꯛꯄ ꯂꯣꯏꯈ꯭ꯔꯦ꯫ ꯍꯦꯟꯖꯥꯗꯨ ꯑꯍꯦꯟꯕ ꯋꯥꯈꯜ ꯀꯔꯤꯁꯨ ꯈꯜꯂꯨꯗ꯭ꯔꯦ꯫ ꯂꯩꯔꯤꯕ ꯃꯐꯝꯗꯨꯅ ꯃꯥꯒꯤ ꯄꯨꯟꯁꯤꯒꯤ ꯅꯨꯡꯉꯥꯏꯕ ꯃꯐꯝ ꯍꯥꯏꯕꯗꯨ ꯁꯛꯂꯒꯦ ꯍꯥꯏꯅ ꯈꯟꯈ꯭ꯔꯦ꯫ ꯑꯗꯨꯕꯨ ꯃꯃꯥꯕꯨ ꯅꯤꯡꯁꯤꯡꯂꯛꯏ꯫ ꯃꯥꯒꯤꯗꯃꯛ ꯃꯇꯝ ꯄꯨꯝꯅꯃꯛꯇ ꯋꯥꯖꯕꯤ ꯃꯃꯥ, ꯗꯥꯝꯆꯥ ꯑꯃꯗꯤ ꯃꯅꯝꯇꯣꯟ, ꯃꯈꯣꯏꯁꯤꯡꯗꯨ ꯅꯤꯡꯁꯤꯡꯂꯒ ꯀꯞꯀꯅꯨ ꯍꯥꯏꯕ ꯉꯝꯗ꯭ꯔꯦ꯫ "ꯏꯃꯥ, ꯅꯪ ꯑꯩ ꯁꯤꯗ ꯂꯩꯔꯦ ꯍꯥꯏꯁꯦ ꯈꯪꯂꯝꯂꯣꯏꯀꯣ? ꯑꯩ ꯉꯥꯎꯁꯨ ꯉꯥꯎꯗꯅ ꯑꯉꯥꯎꯕꯤ ꯃꯌꯥꯝꯒꯤ ꯃꯐꯝꯗ ꯐꯥꯖꯤꯟꯗꯨꯅ ꯊꯝꯕꯤꯔꯦ꯫" ꯃꯆꯤꯟꯗꯨ ꯃꯈꯨꯠꯇꯨꯅ ꯄꯥꯛ ꯄꯥꯛ ꯊꯥꯖꯤꯟꯖꯗꯨꯅ, "ꯅꯠꯇꯦ, ꯅꯠꯇꯦ, ꯃꯈꯣꯏꯁꯤꯡꯕꯨ ꯑꯉꯥꯎꯕꯤ ꯍꯥꯏꯕ꯫ ꯃꯣꯏꯁꯨ ꯑꯩꯒꯨꯝꯅ ꯑꯋꯥꯕ ꯃꯌꯥꯝ ꯊꯦꯡꯅꯕ ꯉꯝꯃꯛꯇꯕꯗꯒꯤ ꯑꯉꯥꯎꯕꯤ ꯑꯣꯏꯈꯤꯕꯁꯨ ꯑꯣꯏꯔꯝꯒꯅꯤ꯫ ꯑꯩꯁꯨ ꯋꯥꯈꯜꯗ ꯅꯣꯡꯃ ꯅꯠꯇ꯭ꯔꯒ ꯅꯣꯡꯃꯗꯤ ꯁꯣꯏꯗꯅ ꯉꯥꯎꯔꯛꯄꯁꯨ ꯌꯥꯏ꯫ ꯑꯩꯒꯤ ꯋꯥꯈꯜꯗ ꯀꯔꯤꯃꯠꯇ ꯎꯔꯛꯇ꯭ꯔꯦ꯫ ꯗꯥꯝꯆꯥ, ꯅꯪ ꯑꯩꯕꯨ ꯂꯧꯕ ꯂꯥꯛꯀꯅꯨꯀꯣ꯫ ꯑꯩ ꯁꯤꯗ ꯁꯨꯝ ꯂꯩꯖꯔꯒꯦ꯫ ꯏꯅꯝꯇꯣꯟ, ꯅꯪꯗꯤ ꯄꯨꯟꯁꯤꯒꯤ ꯅꯨꯡꯉꯥꯏꯕ ꯐꯪꯂꯔꯣꯏꯗꯕ ꯅꯨꯄꯤ ꯑꯃ ꯑꯣꯏꯗꯨꯅ ꯌꯨꯝꯗꯨꯗ ꯋꯥꯅ ꯂꯦꯟꯗꯧꯔꯤꯀꯣ꯫ ꯏꯅꯝꯇꯣꯟ, ꯅꯪ ꯅꯨꯡꯉꯥꯏꯔꯝꯈꯣꯀꯣ꯫ ꯅꯪꯅ ꯅꯣꯛꯇꯨꯅ ꯑꯩꯕꯨ ꯎꯅꯕ ꯂꯥꯛꯄꯤꯒꯗ꯭ꯔꯥ?" "ꯍꯦꯟꯖꯥ!" ꯅꯥꯀꯟꯗꯒꯤ ꯍꯦꯟꯖꯥꯕꯨ ꯅꯨꯄꯥ ꯑꯃꯅ ꯂꯨꯝꯅ ꯀꯧꯔꯛꯏ꯫ ꯍꯦꯟꯖꯥ ꯃꯄꯤ ꯁꯠ ꯁꯠ ꯇꯩꯊꯣꯛꯇꯨꯅ ꯑꯣꯟꯊꯣꯛꯇꯨꯅ ꯌꯦꯡꯂꯛꯄꯅꯤ꯫ ꯗꯣꯛꯇꯔ ꯕꯛꯇ ꯂꯦꯞꯇꯨꯅ ꯂꯩꯔꯝꯃꯤ꯫ ꯚꯛꯇ ꯃꯣꯃꯣꯟ ꯃꯣꯃꯣꯟ ꯇꯧꯅ ꯇꯞꯅ ꯆꯪꯂꯛꯂꯒ, "2 ꯗꯦꯖ ꯁꯨꯔꯦꯀꯣ ꯑꯩ ꯂꯥꯛꯇꯕ꯫ ꯂꯥꯛꯄꯒ ꯅꯪꯕꯨ ꯎꯅꯒꯦ ꯈꯟꯅ ꯆꯪꯉꯛꯄꯅꯦ꯫ ꯅꯁꯥ ꯉꯝꯗ꯭ꯔꯕ ꯅꯪꯕꯣ?" ꯄꯥꯎꯈꯨꯝꯒ ꯄꯤꯕ ꯅꯪꯗꯦ, ꯁꯠ ꯆꯪꯁꯤꯜꯂꯛꯇꯨꯅ ꯍꯦꯟꯖꯥꯒꯤ ꯂꯥꯏꯕꯛꯇ ꯃꯈꯨꯠ ꯊꯝꯗꯨꯅ ꯌꯦꯡꯉꯤ꯫ "ꯈꯤꯇꯪꯗꯤ ꯁꯥꯏꯅꯦ, ꯅꯃꯥꯏꯒꯁꯦ ꯕꯪ ꯕꯪ ꯁꯥꯒꯠꯂꯦ꯫ ꯀꯔꯤ ꯆꯥꯎꯔꯒꯦ ꯅꯪꯕꯣ?" "ꯅꯔꯁ!" ꯅꯥꯀꯟꯗ ꯑꯣꯟꯊꯣꯛꯇꯨꯅ ꯅꯔꯁ ꯑꯃꯕꯨ ꯃꯥꯒꯤ ꯍꯦꯜꯞ ꯇꯧꯅꯕ ꯀꯧꯔꯨꯕꯅꯤ꯫ ꯍꯦꯟꯖꯥ ꯌꯥꯝ ꯊꯨꯅ, "ꯗꯣꯛꯇꯔ!" ꯚꯛꯇ ꯏꯉꯛ ꯉꯛꯅ, "ꯀꯩ ꯂꯩꯔꯦ?" ꯍꯦꯟꯖꯥ ꯃꯃꯤꯠꯇꯤ ꯌꯦꯡꯂꯛꯇꯅ ꯇꯞꯅ, "ꯆꯦꯛꯄꯜꯅ ꯀꯣꯏꯅ ꯈꯥꯖꯤꯟꯕ ꯃꯐꯝꯁꯦ ꯅꯨꯡꯉꯥꯏꯕ ꯃꯐꯝꯂꯥ? ꯅꯠꯇ꯭ꯔꯒ ꯀꯔꯤ ꯃꯐꯝ ꯀꯧꯒꯅꯤ?" ꯚꯛꯇ ꯋꯥꯗꯨ ꯇꯥꯔꯒ ꯏꯉꯛ ꯉꯛꯅ ꯌꯦꯡꯉꯤ꯫ ꯑꯁꯤꯒꯨꯝꯕ ꯄꯦꯁꯦꯟ ꯃꯌꯥꯝ ꯑꯃ ꯃꯃꯥꯡꯗ ꯊꯦꯡꯅꯈ꯭ꯔꯦ꯫ ꯃꯥꯒꯤ ꯃꯥꯒꯤ ꯀꯣꯛꯀꯤ ꯃꯇꯨꯡ ꯏꯟꯅ ꯐꯖꯕ ꯋꯥ, ꯑꯊꯤꯕ ꯋꯥ ꯃꯌꯥꯝ ꯊꯦꯡꯅꯕ ꯌꯥꯎꯈ꯭ꯔꯦ꯫ ꯑꯗꯨꯕꯨ ꯍꯦꯟꯖꯥꯗꯤ ꯃꯌꯥꯝꯁꯤꯗꯒꯤ ꯈꯔ ꯇꯣꯉꯥꯜꯂꯤ꯫ ꯃꯉꯣꯟꯗ ꯍꯦꯛ ꯍꯦꯛ ꯒ꯭ꯌꯥꯟ ꯇꯥꯕꯒꯤ ꯃꯃꯤ ꯑꯃ ꯎꯕꯁꯤ ꯐꯪꯕꯗ ꯑꯃꯨꯛ ꯑꯃꯨꯛꯁꯨ ꯅꯨꯡꯉꯥꯏꯕ ꯄꯣꯛꯏ꯫ ꯚꯛꯇ ꯑꯃꯨꯛꯇꯪ ꯅꯣꯛꯊꯣꯛꯂꯒ, "ꯀꯅꯥꯒꯨꯝꯕ ꯈꯔꯗꯤ ꯃꯌꯨꯝ ꯂꯩꯇꯗꯅ ꯇꯨꯔꯦꯜꯒꯤ ꯃꯣꯠꯂꯕ ꯃꯄꯥꯟꯗ ꯐꯤ ꯃꯆꯦꯠ ꯈꯔ ꯈꯟꯗꯨꯅ ꯑꯍꯤꯡ ꯆꯨꯞꯄ ꯄꯨꯟꯁꯤ ꯆꯨꯞꯄ ꯂꯦꯜꯂꯤꯕꯁꯨ ꯃꯌꯥꯝ ꯑꯃꯅꯤ꯫ ꯃꯈꯣꯏꯒ ꯑꯩꯒ ꯀꯅꯥꯅ ꯍꯦꯜꯂꯤ ꯅꯨꯡꯉꯥꯏꯕ? ꯍꯥꯏꯕꯤꯌꯨ ꯗꯣꯛꯇꯔ꯫ ꯃꯣꯏꯗꯤ ꯃꯅꯤꯡ ꯇꯝꯅ ꯆꯦꯟ ꯆꯣꯡꯗꯨꯅ ꯁꯥꯟꯅꯕ ꯐꯪꯉꯤꯀꯣ꯫ ꯅꯨꯃꯤꯠ ꯆꯨꯞꯄ ꯑꯃ ꯃꯐꯝ ꯈꯨꯗꯤꯡ ꯆꯠꯄ ꯌꯥꯕ ꯆꯠꯂꯨꯔꯒ ꯅꯨꯡꯉꯥꯏꯅ ꯂꯥꯏꯔꯕꯤ ꯏꯃꯨꯡꯗꯨꯗ ꯆꯪꯉꯛꯇꯨꯅ ꯄꯣꯊꯥꯔꯤꯕꯅꯤꯀꯣ꯫" ꯚꯛꯇ ꯋꯥꯈꯜ ꯑꯃ ꯈꯜꯂꯤ꯫ ꯉꯥꯏꯍꯥꯛ ꯇꯨꯃꯤꯟ ꯂꯩꯔꯕ ꯃꯇꯨꯡ ꯁꯦꯝ ꯁꯥꯅ ꯈꯨꯝꯃꯤ꯫ ꯃꯥꯒꯤ ꯑꯣꯏꯕ ꯄꯥꯎꯈꯨꯝꯗ ꯅꯨꯄꯤ ꯃꯆꯥꯗꯨꯕꯨ ꯊꯦꯝꯖꯤꯟꯕꯤꯕ ꯑꯣꯏꯅ, "ꯃꯣꯏꯒꯤ ꯄꯨꯟꯁꯤꯁꯨ ꯅꯨꯡꯉꯥꯏꯕ ꯁꯔꯨꯛ ꯃꯌꯥꯝ ꯑꯃ ꯂꯩꯔꯝꯒꯅꯤ꯫ ꯅꯪꯒꯤꯁꯨ ꯅꯨꯡꯉꯥꯏꯕ ꯑꯃꯗꯤ ꯂꯩꯔꯝꯒꯅꯤ꯫ ꯃꯤꯄꯨꯝ ꯈꯨꯗꯤꯡꯃꯛ ꯅꯨꯡꯉꯥꯏꯕ ꯍꯥꯏꯕ ꯋꯥꯍꯩꯁꯤꯒꯤ ꯃꯔꯨꯝꯗ ꯑꯋꯥꯕ ꯃꯥꯅ ꯃꯄꯤ ꯇꯥꯗꯨꯅ ꯂꯣꯠꯇꯨꯅ ꯂꯩ ꯍꯥꯏꯕꯁꯦ ꯑꯩꯈꯣꯏ ꯂꯣꯏꯅ ꯀꯥꯎꯗꯕ ꯐꯩ꯫ ꯅꯨꯡꯉꯥꯏꯅ ꯆꯦꯟ ꯆꯤꯡꯗꯨꯅ ꯁꯥꯟꯅꯖꯔꯤꯕ ꯂꯦꯝꯂꯩ ꯉꯥꯗꯣ ꯃꯤꯀꯨꯞ ꯑꯃꯗꯗꯤ ꯅꯨꯡꯉꯥꯏꯕ ꯂꯣꯏꯈ꯭ꯔꯤꯗꯨꯅꯤ꯫ ꯐꯖꯗ꯭ꯔꯥ ꯃꯣꯏꯅ ꯁꯥꯟꯅꯕ ꯎꯕꯁꯦ?" ꯍꯦꯟꯖꯥ ꯀꯞꯂꯤ ꯀꯞꯂꯤ ꯃꯈꯣꯜ ꯊꯣꯛꯅ ꯀꯞꯅꯣꯛ ꯇꯧꯔꯛꯏ꯫ "ꯗꯣꯛꯇꯔ, ꯅꯪ ꯀꯕꯤ ꯑꯣꯏꯔꯒꯦꯔꯥ? ꯑꯁꯨꯛ ꯐꯖꯕ ꯋꯥꯍꯩ ꯃꯌꯥꯝ ꯑꯃ ꯅꯪꯉꯣꯟꯗꯒꯤ ꯊꯣꯛꯂꯛꯀꯅꯤ ꯍꯥꯏꯕꯁꯦ ꯑꯩ ꯈꯜꯂꯨꯗꯦ꯫" ꯁꯤ ꯍꯥꯏꯔꯒ ꯃꯄꯥꯟꯗ ꯆꯦꯟꯊꯣꯛꯈ꯭ꯔꯦ꯫ ꯕꯛꯇ ꯉꯛꯆꯥꯟꯅꯔꯝꯕꯗꯒꯤ ꯏꯊꯥ ꯊꯥꯖꯔꯨꯗꯕ ꯃꯤꯅꯣꯛ ꯑꯃ ꯁꯠ ꯅꯣꯛꯈꯤ꯫ "ꯍꯦꯟꯖꯥ, ꯅꯪꯁꯤꯕꯨ ꯀꯅꯥꯅꯣ?" ꯍꯦꯟꯖꯥ ꯃꯇꯣꯝꯇ ꯃꯆꯤ ꯑꯃꯗ ꯐꯝꯗꯨꯅ ꯇꯨꯃꯤꯟꯅ ꯂꯩꯔꯦ꯫ "ꯑꯩ ꯃꯈꯣꯏ ꯃꯌꯥꯝꯒꯨꯝ ꯆꯞ ꯃꯥꯟꯅꯅ ꯂꯩꯈ꯭ꯔꯒꯦ꯫ ꯑꯩ ꯉꯁꯤꯗꯒꯤ ꯋꯥꯈꯜ ꯆꯣꯏꯔꯕꯤ ꯅꯨꯄꯤ ꯑꯃ ꯑꯣꯏꯅ ꯄꯨꯟꯁꯤ ꯆꯨꯞꯄ ꯂꯦꯜꯂꯒꯦ꯫" ꯅꯨꯄꯤ ꯈꯔ ꯆꯦꯟꯁꯤꯜꯂꯛꯇꯨꯅ ꯄꯨꯈꯝꯒꯤ ꯍꯧꯔꯕ ꯃꯈꯣꯜ ꯑꯃ ꯀꯟꯅ ꯈꯤꯡꯖꯤꯜꯂꯛꯏ꯫ "ꯆꯥꯛ ꯆꯥꯔꯁꯦ, ꯆꯥꯛ ꯆꯥꯔꯁꯦ!" ꯍꯦꯟꯖꯥ ꯅꯣꯛꯇꯨꯅ, "ꯅꯣꯏ ꯆꯠꯂꯝꯃꯣ, ꯑꯩ ꯂꯥꯛꯑꯒꯦ꯫" ꯃꯌꯥꯝꯗꯨ ꯆꯠꯈꯤꯕꯒ ꯍꯦꯟꯖꯥꯁꯨ ꯏꯟꯅꯈ꯭ꯔꯦ꯫ ꯕꯛꯇ ꯇꯨꯃꯤꯟꯅ ꯃꯥꯒꯤ ꯔꯨꯝꯒꯤ ꯊꯣꯡꯅꯥꯎꯗꯒꯤ ꯂꯣꯟꯅ ꯌꯦꯡꯖꯍꯧꯗꯨꯅ ꯂꯩꯍꯧꯏ꯫ ꯂꯨꯋꯥꯡ ꯑꯍꯤꯡꯗꯨ ꯇꯨꯝꯗꯅ ꯋꯥꯈꯜ ꯑꯃ ꯈꯟꯕꯒꯤ ꯃꯑꯣꯡꯗ ꯃꯃꯤꯠꯇꯨ ꯄꯥꯡꯊꯣꯛꯇꯨꯅ ꯃꯪꯂꯒ ꯍꯤꯞꯂꯤ꯫ ꯄ꯭ꯔꯤꯇꯤꯗꯨ ꯉꯁꯥꯏꯗꯒꯤ ꯁꯪꯗꯨꯅ ꯂꯩꯔꯝꯕꯅꯤ꯫ ꯃꯥꯁꯨ ꯇꯨꯝꯊꯈ꯭ꯔꯦ꯫ ꯂꯨꯋꯥꯡ ꯋꯥꯈꯜꯗ ꯃꯌꯥꯝ ꯑꯃ ꯈꯜꯂꯤ꯫ "ꯁꯪꯒ꯭ꯔꯝꯒꯤ ꯃꯤꯆꯦꯡꯒꯤ ꯑꯥꯔꯊ ꯀꯔꯤꯅꯣ? ꯑꯩꯅ ꯃꯥꯂꯤꯌꯥꯕꯨ ꯐꯥꯗꯨꯅ ꯄꯨꯔꯛꯈꯤꯕ ꯅꯨꯃꯤꯠꯇ ꯇꯣꯝꯕꯒꯤ ꯑꯁꯤꯕ ꯍꯛꯆꯥꯡꯅ ꯀꯝꯗꯧꯅ ꯂꯩꯔꯝꯂꯤꯕ? ꯃꯁꯤꯗ ꯁꯪꯒ꯭ꯔꯝ, ꯅꯪꯒꯤ ꯅꯈꯨꯠ ꯌꯥꯎꯔꯦ꯫" ꯅꯨꯃꯤꯠꯇꯨꯒꯤ ꯊꯧꯗꯣꯛꯇꯨ ꯀꯨꯞꯅ ꯌꯦꯡꯁꯤꯟꯅꯕ ꯍꯣꯠꯅꯔꯛꯏ꯫ "ꯑꯩꯈꯣꯏ ꯃꯥꯂꯤꯌꯥꯕꯨ ꯇꯥꯟꯅꯈꯤꯕꯒꯤ ꯅꯪꯒꯤ ꯑꯁꯤꯕ ꯍꯛꯆꯥꯡꯗꯣ ꯌꯦꯡꯁꯤꯜꯍꯧꯗꯕꯅꯤ꯫ ꯉꯁꯤ ꯇꯣꯝꯕꯒꯤ ꯅꯨꯄꯤꯅ ꯊꯥꯡꯒꯠꯂꯛꯂꯤꯕ ꯀꯦꯁꯁꯤ ꯑꯔꯨꯕ ꯑꯃꯗꯤ ꯑꯣꯏꯔꯦ꯫ ꯇꯨꯃꯤꯟꯅ ꯂꯩꯊꯣꯛꯄꯗ ꯈꯔ ꯋꯥꯔꯅꯤ꯫ ꯑꯗꯨꯒꯤꯁꯨ ꯃꯊꯛꯇ ꯑꯩꯈꯣꯏꯒ ꯆꯠꯃꯤꯟꯅꯈꯤ ꯍꯥꯏꯕꯁꯤꯃꯗꯤ ꯃꯌꯦꯛ ꯁꯦꯡꯅ ꯈꯪꯈ꯭ꯔꯦ꯫" ꯑꯍꯤꯡ ꯊꯦꯡꯖꯤꯜꯂꯛꯄꯗꯨ ꯃꯄꯥꯟꯗ ꯃꯤ ꯆꯠꯄꯒꯤ ꯃꯈꯣꯜ ꯑꯃ ꯇꯥꯔꯛꯏ꯫ ꯂꯨꯋꯥꯡ ꯐꯨꯛ ꯍꯧꯒꯠꯇꯨꯅ ꯊꯣꯡꯗꯣ ꯍꯥꯡꯗꯣꯛꯄꯗꯗꯤ ꯎꯔꯦ꯫ ꯃꯄꯥꯟꯗ ꯐꯤ ꯑꯃꯨꯕ ꯁꯦꯠꯄ, ꯃꯃꯥꯏ ꯃꯃꯤꯠ ꯈꯨꯝꯖꯤꯟꯕ ꯅꯨꯄꯥ ꯑꯃ ꯌꯥꯝꯅ ꯊꯨꯅ ꯑꯊꯨꯕ ꯈꯣꯡꯊꯥꯡ ꯑꯃꯗ ꯊꯥꯡꯗꯨꯅ ꯆꯠꯈꯤꯕꯗꯨ꯫ ꯂꯨꯋꯥꯡ ꯏꯉꯛ ꯉꯛꯅ ꯃꯃꯤꯠꯇꯨ ꯃꯨꯟꯅ ꯌꯦꯡꯂꯒ ꯂꯩꯍꯧꯔꯒ, "ꯀꯅꯥꯅꯣꯅꯦ? ꯑꯩꯈꯣꯏ ꯋꯥꯡꯊꯣꯏꯗꯤ ꯅꯠꯇꯦ꯫ ꯀꯅꯥ ꯑꯣꯏꯖꯥꯠꯅꯣ? ꯃꯥꯗꯤ ꯀꯔꯣꯝꯗꯒꯤꯅꯣꯅꯦ ꯍꯥꯏꯗꯣꯛꯈ꯭ꯔꯤꯁꯤꯁꯨ?" ꯈꯣꯡꯀꯥꯞꯇꯨ ꯈꯔ ꯀꯟꯅ ꯊꯥꯡꯗꯨꯅ ꯃꯄꯥꯟꯂꯣꯝꯗ ꯆꯦꯟꯊꯣꯔꯛꯄꯒ ꯃꯤꯑꯣꯏꯗꯨꯗꯤ ꯑꯗꯨꯝ ꯂꯩꯔꯝꯗ꯭ꯔꯦ꯫ ꯒꯦꯠꯇꯨ ꯆꯣꯡꯗꯨꯅ ꯆꯦꯟꯈ꯭ꯔꯕ꯭ꯔꯥ ꯀꯅꯥꯁꯨ ꯂꯩꯔꯝꯗ꯭ꯔꯦ꯫ ꯂꯨꯋꯥꯡ ꯃꯀꯣꯛꯇꯨ ꯍꯥꯏꯐꯦꯠ ꯈꯣꯠꯂꯒ ꯃꯥꯒꯤ ꯀꯥꯗ ꯄ꯭ꯔꯞ ꯄ꯭ꯔꯞ ꯀꯥꯈꯠꯂꯛꯂꯦ꯫ ꯑꯐꯕ ꯇꯧꯕ ꯃꯤꯑꯣꯏꯗꯤ ꯅꯠꯇ꯭ꯔꯕꯅꯤꯅ ꯃꯁꯥꯗꯨ ꯀꯤꯕꯁꯨ ꯐꯥꯎꯔꯛꯂꯦ꯫ ꯃꯊꯪꯒꯤ ꯅꯨꯃꯤꯠꯅꯤ꯫ ꯂꯨꯋꯥꯡ ꯃꯥꯒꯤ ꯊꯝꯂꯤꯕ ꯑꯔꯣꯟꯕ ꯀꯥꯗꯨꯗ ꯆꯪꯂꯛꯂꯒ ꯆꯦ ꯆꯥꯡ ꯈꯔ ꯀꯣꯏꯊꯤ ꯊꯤꯕ ꯍꯧꯔꯛꯏ꯫ ꯃꯁꯥꯗꯨ ꯏꯇꯥꯎ ꯇꯥꯎꯅ, "ꯀꯩꯒꯤꯅꯣ ꯑꯩꯒꯤ ꯂꯥꯏꯠ ꯒ꯭ꯔꯤꯟꯒꯤ ꯐꯥꯏꯜꯗꯨꯗꯤ ꯀꯗꯥꯏ ꯊꯝꯈ꯭ꯔꯦ?" ꯌꯥꯝ ꯉꯛꯅ ꯔꯣ ꯔꯣ ꯈꯥꯏꯗꯣꯛꯇꯨꯅ ꯊꯝꯂꯤꯕ ꯎꯄꯨꯗꯨ ꯁꯦꯕꯥꯛ ꯐꯥꯛꯅ ꯐꯥꯛꯇꯣꯛꯇꯨꯅ ꯐꯥꯏꯜꯗꯨ ꯑꯣꯠꯄ ꯍꯧꯔꯛꯏ꯫ "ꯀꯩꯅꯣꯗ, ꯑꯩꯕꯨ ꯁꯤꯗ ꯊꯝꯕꯅꯤꯗ꯫ ꯑꯔꯨꯕ ꯄꯣꯠ ꯃꯈꯩꯗꯤ ꯁꯤꯗ ꯊꯝꯕꯅꯤ꯫ ꯑꯗꯨꯒ ꯂꯩꯔꯝꯗ꯭ꯔꯤꯁꯤꯅ ꯀꯃꯥꯏꯅ?" ꯃꯄꯥꯟꯗ ꯊꯨꯅ ꯊꯣꯛꯂꯛꯇꯨꯅ ꯄ꯭ꯔꯤꯇꯤ ꯍꯣꯏꯗꯨ ꯂꯥꯛ ꯂꯥꯛꯇꯅ ꯀꯧꯏ꯫ "ꯄ꯭ꯔꯤꯇꯤ, ꯏꯃꯥ, ꯃꯥꯂꯤꯌꯥ, ꯅꯣꯏ ꯀꯅꯥꯝ ꯂꯩꯇ꯭ꯔꯕꯣ? ꯁꯣꯝꯗ ꯑꯝꯇ ꯂꯥꯛꯑꯣ꯫ ꯀꯩꯅꯣ, ꯄꯣꯠ ꯆꯩ ꯃꯊꯣꯡ ꯃꯔꯝ ꯑꯝꯇ ꯈꯪꯗ꯭ꯔꯤꯁꯤꯕꯣ?" ꯃꯌꯥꯝꯗꯨ ꯈꯣꯟꯖꯦꯜꯗꯨ ꯈꯔ ꯌꯥꯛꯄꯗꯨꯗ ꯀꯤꯔꯨꯝ ꯀꯤꯔꯨꯝ ꯇꯧꯅ ꯂꯨꯋꯥꯡꯒꯤ ꯃꯅꯥꯛꯇ ꯊꯨꯅ ꯀꯥꯟꯅꯔꯛꯏ꯫ ꯄ꯭ꯔꯤꯇꯤ ꯃꯈꯣꯟꯗꯨ ꯈꯖꯤꯛ ꯇꯞꯅ, "ꯗꯥꯆꯧ, ꯀꯩ ꯋꯥꯠꯂꯒꯦ?" ꯂꯨꯋꯥꯡꯗꯨ ꯏꯁꯧ ꯂꯥꯡꯈꯠꯂꯛꯂꯒ, "ꯀꯩꯅꯣꯕ? ꯁꯤꯗ ꯊꯝꯕ ꯏꯪꯈꯣꯜꯒ ꯂꯧꯒꯒꯤ ꯄꯇꯥꯗꯨ ꯀꯗꯥꯏ ꯆꯠꯈ꯭ꯔꯒꯦ? ꯁꯤꯗ ꯁꯨꯝ ꯊꯝꯕꯅꯦ, ꯀꯅꯥꯅ ꯇꯥꯞ ꯇꯥꯞ ꯄꯥꯏꯔꯤꯅꯣꯕ?" ꯃꯈꯨꯠꯀꯥꯗꯨ ꯎꯄꯨꯗꯨꯗ ꯕꯣꯝ ꯕꯣꯝ ꯊꯤꯜꯂꯤ꯫ ꯃꯥꯂꯤꯌꯥꯗꯤ ꯃꯃꯤꯠ ꯃꯅꯥ ꯊꯛꯀꯠꯈ꯭ꯔꯦ꯫ ꯃꯥꯅ ꯂꯥꯜꯂꯨꯗ꯭ꯔꯒꯁꯨ ꯍꯦꯛꯇ ꯃꯑꯣꯡ ꯑꯃ ꯇꯧꯔꯛꯀꯗꯕ ꯏꯃꯨꯡꯅꯤ꯫ ꯃꯦꯝꯃ ꯂꯋꯥꯏ ꯁꯝ ꯆꯞ ꯆꯞ ꯌꯨꯡꯉꯤ꯫ "ꯀꯩꯅꯣ ꯏꯕꯨꯡ ꯑꯆꯧꯕ, ꯅꯪꯅ ꯍꯥꯏꯔꯤꯁꯤꯕꯨ ꯁꯦꯡꯉꯕꯣꯅꯦ?" "ꯑꯩꯅ ꯂꯣꯠꯁꯜꯂꯨ ꯌꯥꯕ꯭ꯔꯣ? ꯁꯤꯗ ꯊꯝꯕꯅꯤ꯫ ꯀꯅꯥꯝꯇ ꯄꯥꯏꯗꯦ ꯈꯪꯕꯩ ꯁꯣꯁꯨ ꯑꯗꯨꯝ ꯊꯤꯜꯂꯒ ꯊꯝꯕꯅꯤ꯫ ꯀꯔꯤꯅꯣꯕ ꯏꯃꯨꯡꯁꯤꯗ ꯇꯧꯔꯤ ꯃꯌꯥꯝꯁꯤꯕꯣ?" ꯄ꯭ꯔꯤꯇꯤꯗꯨ ꯈꯪꯁꯥꯎ ꯁꯥꯎꯒꯠꯂꯛꯇꯨꯅ, "ꯌꯥꯔꯣꯏꯗ, ꯏꯃꯨꯡꯁꯦ ꯁꯨꯛꯌꯥ ꯍꯦꯛ ꯌꯥꯔꯔꯣꯏ꯫ ꯀꯅꯥꯝꯇꯅ ꯑꯁꯨꯛ ꯀꯨꯏꯕꯁꯦ ꯄꯥꯏꯔꯛꯇ꯭ꯔꯕꯅꯤ꯫ ꯑꯗꯨꯒ ꯉꯁꯤ ꯀꯅꯥꯅ ꯍꯨꯔꯥꯜꯂꯤꯅꯣꯕ?" ꯃꯦꯝꯃꯁꯨ ꯃꯇꯦꯡ ꯄꯥꯡꯁꯤꯜꯂꯛꯏ꯫ "ꯑꯩꯗꯤ ꯌꯥꯔꯣꯏꯀꯣ, ꯐꯪꯗꯕ ꯌꯥꯔꯣꯏ꯫ ꯑꯗꯨꯛ ꯂꯨꯕ ꯆꯦ ꯆꯥꯡꯗꯣ ꯃꯥꯡꯕ ꯌꯥꯕ꯭ꯔꯥ ꯍꯥꯏꯕꯅꯦ?" ꯃꯥꯂꯤꯌꯥ ꯍꯨꯃꯥꯡ ꯑꯅꯞꯄꯤ ꯀꯥꯔꯛꯂꯦ꯫ ꯃꯤꯍꯨꯜꯗꯨ ꯗꯪ ꯗꯪ ꯌꯩꯕ ꯍꯧꯔꯛꯂꯦ꯫ ꯂꯨꯋꯥꯡ ꯊꯨꯅ, "ꯃꯥꯂꯤꯌꯥ, ꯅꯪ ꯁꯤ ꯀꯥꯗ ꯆꯪꯕ꯭ꯔꯥ?" ꯃꯥꯂꯤꯌꯥ ꯀꯤꯅ ꯃꯀꯣꯛꯇꯨ ꯅꯣꯝꯃꯤ꯫ "ꯅꯍꯥꯟ ꯅꯣꯡꯃ ꯑꯃ ꯃꯣꯠꯂꯦ ꯍꯥꯏꯅ ꯋꯥꯏꯗꯤ ꯁꯤꯠꯂꯦ꯫" ꯃꯦꯝꯃ ꯊꯨꯅ, "ꯑꯗꯨꯗ ꯁꯣꯁꯤ ꯊꯤꯜꯂꯒ ꯂꯩꯍꯧꯕ꯭ꯔꯥ?" ꯃꯥꯂꯤꯌꯥ ꯃꯀꯣꯛꯇꯨ ꯅꯤꯛ ꯅꯤꯛ ꯇꯧꯅ, "ꯏꯃꯥ, ꯑꯩꯅ ꯎꯕꯗꯗꯤ ꯊꯦꯜꯂꯒ ꯂꯩꯍꯧꯕꯅꯤ꯫" ꯄ꯭ꯔꯤꯇꯤ ꯁꯥꯎꯅ ꯂꯥꯎꯔꯛꯏ, "ꯑꯣ, ꯑꯗꯨꯗꯤ ꯅꯪ ꯅꯠꯇꯅ ꯀꯅꯥꯝ ꯂꯧꯕꯤꯅꯤꯡꯉꯥꯏ ꯋꯥ ꯂꯩꯇꯦ꯫ ꯅꯣꯏꯒꯤ ꯄ꯭ꯔꯣꯄꯔꯇꯤ ꯃꯌꯥꯝꯗꯣ ꯅꯃꯥꯗꯨꯅ ꯃꯨꯟꯕꯤꯈ꯭ꯔꯦ ꯍꯥꯏꯗꯅ ꯃꯤꯒꯤ ꯄ꯭ꯔꯣꯄꯔꯇꯤ ꯃꯌꯥꯝꯁꯦ ꯑꯃꯨꯛ ꯃꯨꯟꯒꯦ ꯍꯥꯏꯔꯤꯕ꯭ꯔꯣ? ꯍꯦ, ꯅꯪ ꯌꯥꯝ ꯊꯨꯅ ꯄꯨꯊꯣꯔꯛꯑꯣ!" ꯃꯥꯂꯤꯌꯥ ꯃꯀꯣꯛꯇꯣ ꯍꯥꯏꯔꯒ, "ꯏꯆꯦ, ꯑꯩ ꯁꯦꯡꯅ ꯑꯗꯨꯗꯤ ꯄꯥꯏꯖꯗꯤꯌꯦ꯫ ꯁꯨꯞꯅꯇꯒꯤ ꯀꯥ ꯂꯣꯏꯁꯤꯟꯕ ꯆꯪꯂꯨꯕꯅꯦ꯫ ꯑꯗꯨ ꯂꯩ ꯍꯥꯏꯕꯁꯨ ꯈꯪꯖꯗꯦ ꯑꯩꯗꯤ꯫" ꯃꯦꯝꯃ ꯍꯦꯛꯇ ꯁꯞꯇ꯭ꯔ ꯇꯧꯔꯗꯨꯅ, "ꯏꯁ! ꯉꯝꯃꯤꯗꯀꯣ ꯏꯕꯦꯝꯃ ꯅꯪꯁꯦ! ꯑꯁꯨꯛ ꯌꯥꯝꯅ ꯍꯩꯔꯤꯁꯤꯕꯨ ꯀꯔꯤꯒꯤꯅꯣꯕ? ꯌꯥꯝ ꯊꯨꯅ ꯄꯨꯊꯣꯔꯛꯑꯣ! ꯁꯦꯅꯦꯍꯦ, ꯄꯨꯊꯣꯔꯛꯎꯅꯦꯍꯦ!" ꯂꯨꯋꯥꯡ ꯋꯥꯈꯜ ꯑꯃ ꯂꯥꯛꯏ꯫ ꯋꯥꯡꯊꯣꯏꯒꯤ ꯀꯥꯗ ꯍꯧꯖꯤꯛ ꯂꯩꯔꯤꯕ ꯀꯥꯁꯤꯒ ꯊꯪꯅꯅ ꯂꯩꯕꯅꯤ꯫ ꯂꯨꯋꯥꯡꯅ ꯍꯦꯟꯅ ꯆꯦꯠꯅ ꯂꯧꯔꯤꯕꯒꯤ ꯃꯔꯝꯅ ꯄ꯭ꯔꯣꯄꯔꯇꯤ ꯄꯨꯝꯕ ꯃꯥꯒꯤ ꯃꯃꯤꯡꯗ ꯂꯩ, ꯋꯥꯡꯊꯣꯏꯒꯤ ꯃꯃꯤꯡꯗ ꯂꯩꯇꯦ꯫ ꯑꯗꯨꯅꯁꯨ ꯍꯦꯟꯅ ꯃꯁꯥꯗꯨ ꯄꯥꯈꯠꯂꯝꯃꯤ꯫ ꯅꯣꯡꯃ ꯅꯠꯇ꯭ꯔꯒ ꯅꯣꯡꯃ ꯃꯆꯤꯟ ꯃꯅꯥꯎ ꯑꯅꯤꯁꯦ ꯇꯣꯉꯥꯟ ꯇꯣꯉꯥꯟ ꯇꯥꯟꯅꯔꯛꯀꯅꯤ ꯈꯟꯗꯨꯅ ꯃꯥꯅ ꯐꯥꯖꯤꯟꯗꯨꯅ ꯊꯝꯕ ꯆꯦꯅꯤ꯫ ꯑꯗꯨꯕꯨ ꯉꯔꯥꯡ ꯑꯍꯤꯡ ꯁꯛꯈꯪꯗꯕ ꯑꯃ ꯆꯪꯂꯛꯂꯝꯕꯒꯤ ꯊꯧꯗꯣꯛꯇꯨ ꯈꯪꯅꯤꯡ ꯅꯤꯡꯁꯤꯡꯂꯛꯏ꯫ ꯋꯥꯗꯨ ꯃꯔꯛ ꯊꯠꯅ, "ꯏꯃꯥ, ꯅꯣꯏ ꯑꯝꯇ ꯉꯥꯏꯈꯣ꯫ ꯃꯥꯂꯤꯌꯥꯗ ꯄꯪꯇꯥꯏ ꯇꯥꯏꯅꯕꯤꯒꯅꯨ꯫" ꯃꯦꯝꯃ ꯄ꯭ꯔꯤꯇꯤ ꯑꯅꯤꯗꯨ ꯉꯛꯅ ꯌꯦꯡꯅꯩ꯫ ꯂꯨꯋꯥꯡ ꯃꯑꯣꯡꯁꯤ ꯀꯔꯤꯅꯣ ꯍꯥꯏꯅ ꯑꯦꯅꯥꯂꯥꯏꯁ ꯇꯧꯕ ꯍꯧꯔꯛꯏ꯫ ꯑꯗꯨꯁꯨ ꯐꯠꯇꯕꯅꯤꯅ ꯃꯥꯂꯤꯌꯥꯅ ꯍꯦꯛꯇ ꯁꯨꯝꯈ꯭ꯔꯕꯣꯏ ꯈꯜꯂꯤ꯫ ꯊꯧꯗꯣꯛ ꯑꯃꯒꯤꯁꯨ, ꯋꯥꯍꯩ ꯑꯃꯒꯤꯁꯨ ꯃꯥꯂꯤꯌꯥꯕꯨ ꯃꯈꯣꯏꯅ ꯅꯨꯡꯁꯤꯔꯨꯗꯕꯅꯤꯅ ꯐꯅ ꯁꯨꯛꯎ ꯎꯕ ꯉꯝꯗꯦ꯫ ꯃꯥꯂꯤꯌꯥꯁꯨ ꯇꯧꯔꯛꯂꯤꯕ ꯃꯑꯣꯡꯗꯨꯅ ꯂꯨꯋꯥꯡꯗ ꯃꯨꯟꯅ ꯌꯦꯡꯗꯨꯅ ꯂꯩꯔꯤ꯫ ꯂꯨꯋꯥꯡ ꯊꯨꯅ ꯒꯝ ꯒꯝ ꯊꯣꯛꯈ꯭ꯔꯦ꯫ "ꯄ꯭ꯔꯤꯇꯤ, ꯅꯪ ꯑꯃꯨꯛꯇ ꯂꯥꯛ꯫" ꯄ꯭ꯔꯤꯇꯤ ꯃꯥꯂꯤꯌꯥꯗ ꯈꯥꯅ ꯌꯦꯡꯂꯝꯂꯒ ꯂꯨꯋꯥꯡꯒꯤ ꯃꯇꯨꯡ ꯏꯟꯅꯈ꯭ꯔꯦ꯫ ꯃꯦꯝꯃꯁꯨ ꯃꯃꯥꯏꯗꯨ ꯐꯦꯠ ꯂꯥꯎꯔꯝꯃꯒ ꯊꯣꯛꯈ꯭ꯔꯦ꯫ ꯃꯥꯂꯤꯌꯥ ꯇꯞꯅ ꯍꯥꯏꯍꯧꯏ, "ꯃꯊꯣꯡ ꯃꯔꯝ ꯈꯪꯗ ꯃꯤꯉꯣꯟꯗ ꯒꯤꯠ ꯅꯝꯕ ꯍꯧꯅꯕ꯭ꯔꯕ? ꯅꯣꯏ ꯂꯣꯏꯅꯃꯛ ꯄꯥꯞꯇꯤ ꯄꯨꯅꯤꯍꯦ꯫ ꯑꯩꯉꯣꯟꯗ ꯑꯁꯨꯛ ꯌꯥꯝꯅ ꯌꯦꯡꯊꯤꯕꯤꯕ꯫ ꯑꯩ ꯅꯣꯏꯗ ꯑꯗꯨꯝꯅ ꯇꯧꯈꯤꯕ ꯂꯩꯕ꯭ꯔꯥ? ꯉꯥꯏꯈꯤꯅꯦ ꯑꯩꯁꯨ ꯑꯩꯒꯤ ꯅꯨꯄꯥꯅ ꯅꯨꯡꯁꯤꯕꯤꯔꯛꯄ ꯅꯨꯃꯤꯠꯇꯣ꯫ ꯃꯤꯀꯨꯞꯇꯨꯗ ꯄꯦꯟꯅ ꯅꯣꯛꯆꯒꯅꯤ ꯑꯩ꯫" ꯄ꯭ꯔꯤꯇꯤ ꯀꯥꯗ ꯍꯦꯛ ꯆꯪꯉꯛꯄꯒ, "ꯗꯥꯆꯧ, ꯀꯩ ꯋꯥꯅꯣ? ꯀꯩꯒꯤꯅꯣ ꯑꯁꯤ ꯅꯨꯄꯤꯁꯦ ꯁꯨꯝ ꯀꯟꯈꯠꯂꯒ ꯊꯝꯃꯤꯁꯦ?" ꯂꯨꯋꯥꯡ ꯇꯞꯅ ꯇꯞꯊꯧ ꯍꯥꯏꯕꯒꯨꯝ ꯏꯪꯒꯤꯠ ꯇꯧꯔꯛꯏ꯫ "ꯋꯥꯡꯊꯣꯏ ꯍꯧꯖꯤꯛ ꯀꯗꯥꯏ ꯂꯩ?" "ꯑꯩ ꯈꯪꯗꯦ ꯃꯥꯏ ꯋꯥꯁꯦ꯫" "ꯆꯦꯗꯨꯒꯤ ꯃꯔꯣꯜ ꯅꯪ ꯈꯪꯉꯕ ꯅꯠꯇ꯭ꯔꯥ?" ꯂꯨꯋꯥꯡꯒꯤ ꯃꯑꯣꯡꯗꯨ ꯌꯥꯝ ꯅꯣꯔꯃꯦꯜ ꯇꯥꯅ ꯑꯔꯨꯕ ꯋꯥꯔꯤ ꯑꯃ ꯁꯥꯗꯧꯒꯦ ꯇꯧꯔꯛꯄ ꯃꯑꯣꯡꯗꯨꯗ ꯄ꯭ꯔꯤꯇꯤꯁꯨ ꯁꯥꯎꯒꯠꯄ ꯉꯝꯗ꯭ꯔꯦ꯫ ꯑꯗꯨꯒꯤ ꯁꯔꯨꯛ ꯇꯞꯅ ꯑꯣꯏꯅ ꯍꯪꯉꯛꯏ꯫ "ꯃꯔꯣꯜꯗꯤ ꯑꯩꯁꯨ ꯈꯪꯉꯤ꯫" ꯂꯨꯋꯥꯡ ꯍꯦꯟꯅ ꯀꯨꯞꯊꯅ ꯃꯃꯤꯠꯇꯨ ꯌꯦꯡꯂꯒ, "ꯋꯥꯁꯤ ꯑꯩꯈꯣꯏ ꯋꯥꯡꯊꯣꯏ ꯈꯪꯉꯕ꯭ꯔꯥ?" ꯄ꯭ꯔꯤꯇꯤ ꯊꯥꯖꯗꯕ ꯃꯤꯠꯌꯦꯡ ꯌꯦꯡꯂꯒ, "ꯑꯗꯨꯗꯤ ꯈꯪꯉꯝꯗꯧ ꯃꯥꯟꯗꯦ꯫ ꯗꯦꯜꯂꯤꯗꯒꯤ ꯊꯣꯛꯂꯛꯄꯒ ꯄꯪꯂꯩ ꯂꯩꯕꯅꯦ꯫ ꯆꯦꯁꯤꯁꯨ ꯀꯨꯏꯗ꯭ꯔꯤ ꯗꯥꯆꯧꯒꯤ ꯃꯤꯡꯗ ꯑꯣꯟꯁꯤꯟꯗꯨꯅ ꯊꯝꯂꯛꯂꯤꯕꯁꯦ꯫" ꯂꯨꯋꯥꯡ ꯃꯀꯣꯛꯇꯨ ꯅꯣꯝꯃꯒ, "ꯍꯣꯏꯅꯦ, ꯆꯨꯝꯃꯦꯅꯦ ꯑꯗꯨ ꯕꯕꯥ꯫ ꯑꯗꯣ ꯌꯨꯝꯁꯤꯗ ꯀꯅꯥ ꯀꯅꯥ ꯑꯇꯣꯞꯄ ꯃꯤ ꯆꯪꯉꯝꯕ ꯎꯕ꯭ꯔꯥ?" ꯄ꯭ꯔꯤꯇꯤ ꯍꯥꯏꯐꯦꯠ ꯈꯟꯖꯥꯅꯩ꯫ ꯀꯅꯥ ꯀꯅꯥ ꯍꯟꯗꯛ ꯍꯞꯇꯥꯁꯤꯗ ꯆꯪꯉꯝꯕ ꯈꯟꯗꯨꯅ ꯇꯨꯃꯤꯟ ꯁꯨꯝ ꯈꯜꯂꯤ꯫ "ꯑꯣ, ꯗꯥꯆꯧ, ꯗꯥꯆꯧꯒꯤ ꯃꯈꯥꯗ ꯊꯕꯛ ꯇꯧꯕ ꯆꯥꯎꯕꯒ ꯁꯝꯔꯝꯒꯗꯤ ꯂꯥꯛꯑꯝꯃꯤ꯫ ꯇꯣꯝꯕ ꯁꯤꯕꯒꯤ ꯃꯤꯁꯤꯒꯤ ꯃꯇꯥꯡꯁꯦ ꯌꯥꯝ ꯂꯨꯗꯧ ꯃꯥꯜꯂꯦꯅ ꯅꯍꯥꯟ ꯅꯣꯡꯈꯛꯇꯗꯤ ꯄꯜꯂꯝꯕꯅꯦ꯫" "ꯑꯗꯨ ꯈꯛꯇ ꯍꯥꯏꯔꯝꯕ꯭ꯔꯥ?" "ꯎꯝ, ꯑꯗꯨ ꯈꯛꯅꯤ꯫ ꯉꯥꯏꯍꯥꯛ ꯐꯝꯂꯝꯂꯒ ꯑꯗꯨꯝ ꯆꯠꯈ꯭ꯔꯕꯅꯦ ꯃꯣꯏꯁꯨ꯫" ꯂꯨꯋꯥꯡ ꯃꯃꯤꯠꯇꯨ ꯃꯨꯟꯅ ꯌꯦꯡꯂꯛꯂꯒ, "ꯃꯣꯏꯗ ꯆꯤꯡꯅꯕ ꯂꯩꯕ꯭ꯔꯥ?" ꯄ꯭ꯔꯤꯇꯤ ꯑꯗꯨꯗꯤ ꯂꯩꯇꯦ ꯍꯥꯏꯕꯒꯨꯝ ꯃꯀꯣꯛꯇꯨ ꯍꯥꯏꯔꯒ, "ꯊꯥꯖꯕꯒꯤ ꯋꯥꯡꯃꯗꯅꯦ꯫ ꯅꯨꯃꯤꯠꯇꯣ ꯑꯩꯒ ꯐꯝꯃꯤꯟꯅꯗꯨꯅ ꯋꯥꯔꯤ ꯋꯥꯇꯥꯏ ꯁꯥꯗꯨꯅ ꯂꯩ꯫ ꯃꯣꯏꯅ ꯀꯩꯝꯇ ꯊꯛꯂꯔꯣꯏ ꯍꯥꯏꯕꯒꯤ ꯀꯩꯝ ꯁꯦꯝꯈꯤꯗꯦ꯫" ꯂꯨꯋꯥꯡ ꯃꯊꯥ ꯁꯥꯕ ꯍꯧꯒꯠꯂꯛꯏ꯫ ꯁꯣꯏꯗꯅ ꯉꯔꯥꯡ ꯆꯪꯉꯝꯕ ꯅꯨꯄꯥꯗꯨꯅ ꯄꯨꯔꯝꯃꯅꯤ ꯍꯥꯏꯕꯁꯤꯃꯗꯤ ꯆꯞ ꯆꯥꯅ ꯈꯪꯂꯦ꯫ ꯑꯗꯨꯕꯨ ꯄ꯭ꯔꯤꯇꯤꯗꯗꯤ ꯍꯥꯏꯗꯣꯛꯇ꯭ꯔꯤ꯫ ꯑꯁꯨꯝꯅ ꯃꯊꯥ ꯁꯥꯅ ꯃꯥꯒꯤ ꯑꯣꯐꯤꯁꯇ ꯆꯠꯈ꯭ꯔꯦ꯫ ꯍꯟꯗꯛ ꯅꯣꯡꯃ ꯅꯤꯅꯤꯁꯦ ꯗꯥꯏꯅꯥꯒꯤ ꯆꯀ꯭ꯔꯤ ꯑꯁꯨꯝ ꯑꯁꯨꯝ ꯀꯟꯁꯤꯜꯂꯛꯏ꯫ ꯆꯤꯡꯂꯦꯟ ꯈꯥꯡ ꯂꯥꯛꯄ ꯉꯝꯁꯤꯜꯂꯛꯇ꯭ꯔꯦ꯫ ꯑꯔꯣꯏꯕ ꯑꯣꯏꯅ ꯂꯩꯈꯥꯏ ꯇꯥꯕ ꯋꯥꯔꯤ ꯑꯃꯇꯪꯗꯤ ꯁꯥꯟꯅꯔꯒꯦ ꯈꯟꯅ ꯍꯪꯉꯛꯏ꯫ "ꯍꯧꯖꯤꯛ ꯅꯪꯅ ꯄꯥꯝꯃꯤꯁꯦ ꯀꯩꯅꯣ?" ꯗꯥꯏꯅꯥ ꯃꯆꯤꯟꯗꯨ ꯄꯥꯏꯔꯒ, "ꯑꯩꯈꯣꯏ ꯁꯤꯗ ꯁꯨꯝ ꯂꯩꯕ ꯌꯥꯅꯕ ꯑꯥꯒꯤ ꯏꯪꯈꯣꯜꯗꯨ ꯌꯣꯟꯊꯣꯛꯂꯁꯦ ꯍꯥꯏꯕ, ꯑꯗꯨꯒ ꯁꯤꯒꯤ ꯕꯤꯖꯤꯅꯦꯁꯇ ꯊꯥꯗꯔꯁꯦ꯫ ꯍꯟꯗꯛ ꯊꯤꯀꯥꯒꯨꯝꯕ ꯈꯔ ꯄꯥꯏꯗꯣꯔꯦ꯫ ꯂꯝꯕꯤ ꯁꯦꯝꯕꯒꯤ ꯃꯇꯥꯡꯒꯤꯅꯤ꯫ ꯆꯥꯟꯁ ꯐꯖꯕꯁꯦ ꯃꯥꯡꯍꯟꯒꯨꯝꯁꯦꯕ꯫" ꯃꯔꯩꯒꯗꯨ ꯀꯣꯜꯂꯒ ꯑꯃꯨꯛ ꯅꯧꯊꯁꯟꯅꯔꯛꯄꯗꯨ ꯎꯔꯒ ꯆꯤꯡꯂꯦꯟꯁꯨ ꯄꯪꯊꯕ ꯍꯥꯏꯗꯨ ꯑꯣꯏꯔꯦ꯫ ꯅꯨꯄꯤꯅ ꯉꯝꯗꯕ ꯅꯨꯄꯥꯕꯨ ꯀꯅꯥ ꯂꯩꯒꯦ? ꯆꯤꯡꯂꯦꯟꯁꯨ ꯑꯆꯧꯔꯝꯇꯕꯨ ꯄꯥꯝꯗꯨꯅ ꯋꯥꯈꯜ ꯈꯟꯊꯗꯦ꯫ ꯁꯦꯜ ꯃꯌꯥꯝ ꯂꯥꯛꯂꯅꯤ ꯍꯥꯏꯕꯒꯤ ꯃꯑꯣꯡꯗ ꯑꯁꯥ ꯑꯃ ꯁꯥꯒꯠꯇꯨꯅ, "ꯍꯣꯏ, ꯐꯔꯦ, ꯑꯗꯨꯃꯥꯏ ꯇꯧꯔꯁꯤ꯫ ꯏꯃꯥꯒꯤꯅ ꯀꯝꯗꯧꯕ?" ꯗꯥꯏꯅꯥ ꯇꯧꯁꯤꯟꯅꯗꯨꯅ, "ꯁꯤꯁꯨ ꯌꯨꯝꯅꯤ ꯀꯩꯅꯣ꯫ ꯏꯃꯥꯗꯣ ꯁꯨꯝ ꯍꯨꯟꯗꯣꯛꯂꯒ ꯊꯝꯕ ꯌꯥꯕ꯭ꯔꯣ? ꯍꯌꯦꯡ ꯗꯗꯥ ꯑꯩꯈꯣꯏ ꯑꯅꯤꯒꯤ ꯃꯊꯛꯇ ꯂꯣꯏꯅ ꯇꯥꯔꯛꯇꯧ ꯉꯥꯛꯇꯅꯤ꯫ ꯏꯃꯥꯗꯣ ꯁꯨꯝ ꯁꯨꯝ ꯅꯨꯡꯉꯥꯏꯔꯛꯇ꯭ꯔꯦ꯫ ꯀꯩ ꯅꯨꯃꯤꯠꯇ ꯌꯨꯝ ꯆꯠꯁꯤꯒꯦ?" ꯗꯥꯏꯅꯥ ꯌꯥꯔꯅꯤ ꯈꯟꯅ, "ꯍꯌꯦꯡꯁꯦ ꯏꯃꯥꯅ ꯅꯨꯃꯤꯠꯁꯨ ꯐꯩ ꯍꯥꯏ꯫ ꯍꯌꯦꯡ ꯑꯣꯏꯅ ꯆꯠꯂꯁꯤ꯫ ꯑꯐꯕ ꯊꯕꯛꯇꯤ ꯄꯟꯊꯕ ꯍꯧꯅꯗꯦ꯫" ꯆꯤꯡꯂꯦꯟꯁꯨ ꯅꯣꯛꯇꯨꯅ, "ꯍꯣꯏꯅꯦ, ꯍꯣꯏꯅꯦ꯫ ꯑꯗꯣ ꯁꯤꯒꯤ ꯏꯃꯥꯒ ꯁꯤꯌꯔ ꯇꯧꯗꯣꯏꯔꯥ?" "ꯑꯍꯥꯟꯕꯩꯁꯤꯗꯤ ꯏꯃꯥꯒ ꯁꯤꯌꯔ ꯇꯧꯅꯤ꯫ ꯑꯩꯈꯣꯏꯁꯨ ꯃꯥꯏ ꯄꯥꯛꯅ ꯃꯥꯏ ꯄꯨꯅꯅ ꯇꯧꯕ ꯉꯝꯃꯅꯤ ꯍꯥꯏꯔ ꯈꯪꯂꯀꯥꯟꯗ ꯇꯣꯉꯥꯟꯅ ꯇꯧꯗꯣꯏꯅꯦ꯫ ꯑꯗꯨꯗꯒꯤ ꯄꯩꯁꯥꯗꯤ ꯖꯣꯞ ꯖꯣꯞꯅꯦ꯫ ꯑꯩꯈꯣꯏ ꯕꯕꯥꯒꯤ ꯃꯃꯥꯟꯅꯕꯁꯨ ꯌꯥꯝ ꯂꯩꯕꯅꯦ꯫ ꯑꯗꯨꯅ ꯊꯕꯛꯇꯤ ꯃꯥꯏ ꯄꯥꯛꯀꯅꯤ ꯑꯩ ꯈꯪꯉꯤ꯫" ꯆꯤꯡꯂꯦꯟ ꯑꯁꯥ ꯑꯃꯗ ꯃꯌꯨꯝꯗ ꯈꯪꯆꯠ ꯆꯠꯅꯤꯡꯕ ꯍꯥꯏꯗꯨ ꯌꯧꯔꯕꯅꯤ꯫ ꯃꯊꯪꯒꯤ ꯅꯨꯃꯤꯠ ꯉꯥꯏꯕꯗ ꯑꯋꯥꯕ ꯍꯥꯏꯗꯨ ꯑꯣꯏꯈ꯭ꯔꯦ꯫ ꯁꯣꯝꯗ ꯃꯆꯥꯒꯤ ꯃꯋꯥ ꯃꯄꯥꯎ ꯇꯥꯔꯛꯇ꯭ꯔꯕꯗꯨꯗ ꯍꯦꯟꯖꯥꯒꯤ ꯃꯃꯥꯗꯨ ꯌꯥꯝ ꯄꯥꯈꯠꯅ ꯈꯪꯅꯤꯡꯅ ꯀꯣꯜ ꯇꯧꯔꯛꯏ꯫ ꯍꯦꯟꯖꯥꯒꯤ ꯐꯣꯟꯗꯨ ꯆꯠꯇꯕꯗꯨꯗ ꯌꯨꯝꯒꯤ ꯅꯝꯕꯔꯗꯨꯗ ꯑꯣꯏꯅ ꯀꯣꯜꯗꯨ ꯇꯧꯁꯤꯜꯂꯛꯏ꯫ ꯃꯥꯂꯤꯌꯥ ꯈꯛꯇꯪ ꯂꯩꯕ ꯇꯥꯏꯃꯤꯡꯅꯤ꯫ ꯄ꯭ꯔꯞ ꯄ꯭ꯔꯞ ꯊꯨꯅ ꯀꯨꯝꯊꯔꯒ ꯐꯣꯟꯗꯨ ꯑꯣꯛꯇꯨꯅ ꯋꯥꯔꯤ ꯁꯥꯔꯛꯏ꯫ "ꯍꯜꯂꯣ, ꯀꯅꯥ ꯑꯣꯏꯕꯤꯔꯕꯅꯣ? ꯃꯧ ꯑꯇꯣꯝꯕꯤꯔꯥ?" "ꯑꯧ ꯃꯥꯅꯦ, ꯃꯃꯥꯔꯣ?" "ꯑꯧ ꯃꯥꯅꯦ꯫ ꯍꯦꯟꯖꯥꯕꯨ ꯂꯩꯕ꯭ꯔꯥ? ꯐꯣꯟꯁꯨ ꯆꯠꯇꯦ, ꯑꯝꯇ ꯄꯥꯏꯍꯜꯂꯛꯎꯃꯣ꯫" ꯃꯥꯂꯤꯌꯥꯗꯤ ꯏꯉꯛ ꯉꯛꯈ꯭ꯔꯦ꯫ ꯍꯦꯟꯖꯥꯁꯤ ꯃꯃꯥꯒꯤ ꯃꯅꯥꯛꯇ ꯂꯩꯔꯝꯒꯗ꯭ꯔꯥ ꯍꯥꯏꯅ ꯈꯜꯂꯨꯕꯅꯤ, ꯑꯗꯨꯕꯨ ꯄꯨꯡꯑꯣꯟ ꯑꯣꯟꯅꯈ꯭ꯔꯦ꯫ ꯃꯥꯂꯤꯌꯥ ꯄꯥꯈꯠꯅ, "ꯃꯃꯥ, ꯑꯩꯗꯤ ꯑꯩꯈꯣꯏ ꯍꯦꯟꯖꯥꯗꯣ ꯃꯃꯥꯒꯤ ꯅꯥꯛꯇ ꯂꯩꯈꯤ ꯍꯥꯏꯅ ꯑꯗꯨꯝ ꯈꯟꯕꯅꯦ꯫ ꯑꯩꯗꯤ ꯁꯦꯡꯅ ꯑꯗꯨꯃꯥꯏꯅ ꯇꯧꯔꯝꯅꯤ ꯈꯟꯈꯤꯕꯅꯦ꯫ ꯑꯩ ꯌꯥꯝ ꯄꯥꯈꯠꯂꯦ ꯃꯃꯥ꯫" "ꯍꯥꯏ, ꯀꯅꯥꯅ ꯋꯥꯔꯤ ꯁꯥꯟꯅꯔꯤꯗꯣ?" ꯄ꯭ꯔꯤꯇꯤ ꯂꯥꯛꯇꯨꯅ ꯆꯦꯟꯁꯤꯜꯂꯛꯂꯒ ꯃꯣꯕꯥꯏꯜꯗꯨ ꯃꯨꯜꯂꯤ꯫ ꯌꯥꯝ ꯊꯨꯅ ꯀꯛꯂꯒ ꯃꯀꯣꯛꯇꯨ ꯄꯥꯏꯗꯅ ꯂꯥꯛꯇꯅ ꯏꯟꯁꯤꯜꯂꯛꯏ ꯃꯥꯂꯤꯌꯥꯗꯨ꯫ ꯃꯥꯂꯤꯌꯥ ꯀꯩꯁꯨ ꯍꯥꯏꯕ ꯉꯝꯗ ꯇꯨꯃꯤꯟ ꯀꯥꯈ꯭ꯔꯦ꯫ ꯅꯨꯡꯗꯥꯡ ꯋꯥꯏꯔꯝ ꯄꯨꯡ 4ꯒ ꯃꯤꯅꯤꯠ 56 ꯆꯠꯄ ꯃꯇꯝꯅꯤ꯫ ꯁꯣꯝꯗ ꯀꯥ ꯑꯃꯗꯅꯤ꯫ ꯅꯨꯄꯥ ꯑꯃ ꯍꯥꯊꯨ ꯍꯥꯊꯨ ꯆꯪꯂꯛꯇꯨꯅ ꯊꯣꯡꯗꯨ ꯊꯨꯅ ꯂꯣꯟꯁꯤꯜꯂꯤ꯫ ꯀꯥꯗꯨꯗ ꯍꯥꯟꯅ ꯂꯩꯔꯝꯕ ꯅꯨꯄꯥ ꯑꯃꯅ, "ꯁꯦꯡꯉꯕ꯭ꯔꯥ?" ꯆꯪꯂꯛꯂꯤꯕ ꯅꯨꯄꯥꯗꯨꯅ ꯐꯥꯏꯜ ꯑꯃ ꯊꯨꯅ ꯇꯦꯕꯜꯗꯨꯗ ꯃꯈꯣꯜ ꯊꯣꯛꯅ ꯊꯝꯃꯛꯏ꯫ "ꯇꯨ, ꯑꯩꯒꯤꯗꯤ ꯑꯁꯦꯡꯕꯗꯣ ꯎꯠꯂꯦꯀꯣ꯫ ꯁꯤꯗ ꯅꯪꯅ ꯊꯥꯖꯗ꯭ꯔꯗꯤ ꯊꯥꯖꯗ꯭ꯔꯕꯗꯨꯅꯤ꯫"